ꯃꯤꯌꯥꯝꯅ ꯊꯥꯗꯣꯛꯀꯗꯕꯅꯤ ꯍꯥꯏꯗꯨꯅ ꯑꯀꯟꯕ ꯈꯣꯡꯖꯪꯁꯤꯡ ꯆꯪꯁꯤꯜꯂꯛꯂꯕꯁꯨ, ATꯒꯤ ꯃꯤꯑꯣꯏ ꯃꯔꯤ ꯑꯃꯁꯨꯡ ꯑꯇꯣꯞꯄ ꯃꯤꯑꯣꯏ ꯑꯃ NIA ꯀꯣꯔꯠꯅ ꯖꯦꯜꯗ ꯊꯥꯖꯤꯟꯈ꯭ꯔꯦ꯫ ꯑꯣꯖꯥ, ꯃꯁꯤ ꯑꯩꯈꯣꯏꯒꯤ ꯃꯦ 3ꯗꯒꯤ ꯍꯧꯗꯨꯅ ꯑꯩꯈꯣꯏꯒꯤ 2023ꯒꯤ ꯆꯤꯟ ꯀꯨꯀꯤ ꯅꯥꯔꯀꯣ ꯇꯦꯔꯣꯔꯤꯁꯁꯤꯡꯅ ꯍꯥꯏꯕ ꯇꯥꯔꯦ, ꯃꯁꯤꯅ ꯂꯥꯟ ꯍꯧꯔꯛꯄꯗꯒꯤ ꯑꯩꯈꯣꯏꯒꯤ ꯃꯍꯩ ꯇꯝꯗꯨꯅ ꯂꯩꯖꯔꯝꯕ ꯍꯥꯏꯕ ꯇꯥꯔꯦ, ꯃꯃꯥ ꯃꯄꯥꯒꯤ ꯑꯩꯈꯣꯏꯒꯤ ꯃꯇꯦꯡ ꯄꯥꯡꯗꯨꯅ ꯂꯩꯖꯔꯝꯕꯁꯤꯡꯅ ꯑꯩꯈꯣꯏꯒꯤ ꯂꯩꯉꯥꯛꯅ ꯇꯧꯐꯝ ꯊꯣꯛꯄ ꯊꯕꯛꯇꯣ ꯇꯧꯗ꯭ꯔꯕꯅꯤ, ꯑꯩꯈꯣꯏꯒꯤ ꯇꯧꯔꯛꯇꯕꯗꯒꯤ ꯃꯤꯌꯥꯝꯅ ꯍꯥꯏꯕꯗ ꯑꯩꯈꯣꯏ ꯈꯨꯠꯇ ꯈꯨꯠꯂꯥꯏ ꯄꯥꯏꯗꯨꯅ ꯑꯃꯗꯤ ꯏꯃꯥ ꯂꯩꯕꯥꯛ ꯀꯟꯗꯕ ꯌꯥꯗꯦ ꯑꯩꯈꯣꯏꯒꯤ ꯍꯥꯏꯕꯒꯤ ꯃꯇꯥꯡꯗ ꯆꯪꯁꯤꯜꯂꯛꯈꯤꯕ ꯑꯩꯈꯣꯏꯒꯤ ꯍꯧꯖꯤꯛꯁꯨ ꯏꯃꯥꯁꯤꯡꯅ ꯀꯟꯗꯤꯁꯟ ꯑꯃꯠꯇ ꯌꯥꯎꯗꯅ ꯑꯩꯈꯣꯏꯒꯤ ATꯒꯤ ꯃꯦꯝꯕꯔ ꯐꯥꯔꯤꯕꯁꯤꯡ ꯑꯁꯤ ꯊꯥꯗꯣꯛꯎ ꯍꯥꯏꯅ ꯀꯟꯅ ꯑꯩꯈꯣꯏꯒꯤ ꯈꯣꯡꯖꯪ ꯆꯪꯁꯤꯟꯉꯩ ꯆꯩꯔꯛ ꯑꯁꯤꯗ ꯑꯩꯈꯣꯏꯒꯤ ATꯒꯤ ꯃꯤꯑꯣꯏ ꯃꯔꯤ ꯑꯃꯁꯨꯡ ꯑꯇꯣꯞꯄ ꯃꯤꯑꯣꯏ ꯑꯃ NIA ꯀꯣꯔꯠꯅ ꯖꯦꯜꯗ ꯊꯥꯖꯤꯟꯈ꯭ꯔꯦ ꯍꯥꯏꯕꯁꯤ ꯑꯣꯖꯥ, ꯀꯃꯥꯏꯅ ꯌꯦꯡꯕ ꯌꯥꯏ? ꯆꯨꯝꯃꯦ꯫ ꯑꯩ ꯊꯝꯖꯒꯦ, ꯑꯦꯡꯀꯔ꯫ ꯉꯁꯤ ꯄꯥꯎꯆꯦꯗ ꯏꯔꯛꯏꯀꯣ꯫ ꯍꯧꯖꯤꯛ ꯑꯩꯈꯣꯏ ꯍꯥꯏꯕꯁꯤꯗ, ꯑꯩꯈꯣꯏ ꯍꯥꯏꯕꯗꯤ, ꯑꯩꯈꯣꯏꯒꯤ ꯏꯃꯥ ꯁꯛꯄꯤ, ꯑꯩꯈꯣꯏꯒꯤ ꯅꯨꯄꯤ ꯑꯣꯏꯕꯤ ꯏꯃꯥꯁꯤꯒꯤ, ꯅꯨꯄꯤ ꯏꯃꯥꯗꯒꯤ ꯑꯩꯈꯣꯏ ꯏꯃꯥꯒꯤ ꯄꯨꯛꯅꯨꯡ ꯊꯣꯛꯂꯛꯄ ꯉꯥꯛꯇꯅꯤꯀꯣ꯫ ꯏꯃꯥꯒꯤ ꯈꯨꯃꯟ ꯉꯥꯛꯇꯅꯤ꯫ ꯏꯃꯥꯕꯨ ꯍꯦꯟꯕ ꯂꯩꯇꯦ꯫ ꯏꯃꯥꯒꯤ ꯅꯥꯎꯁꯨꯝꯕꯁꯦ ꯏꯃꯥ ꯅꯪꯒꯟꯗ ꯆꯥꯎꯔꯛꯄꯅꯤꯀꯣ꯫ ꯏꯃꯥꯁꯤꯡ ꯑꯁꯤꯒꯤ ꯑꯩꯈꯣꯏꯒꯤ ꯃꯃꯥꯡꯗ ꯃꯆꯥ ꯃꯁꯨ ꯑꯣꯏꯕꯁꯤꯡ ꯃꯌꯥꯝ ꯄꯨꯝꯅꯃꯛꯁꯦ ꯃꯤꯍꯥꯠ ꯇꯤꯟ ꯍꯥꯠꯄ, ꯃꯔꯥꯜ ꯂꯩꯇꯅ ꯐꯥꯕꯤꯕ, ꯑꯗꯨ ꯇꯧꯕ ꯃꯌꯥꯝ ꯄꯨꯝꯅꯃꯛꯁꯤꯒꯤ ꯏꯃꯥꯁꯤꯡꯁꯦ ꯈꯥꯡꯕ ꯉꯝꯗ꯭ꯔꯦꯕ꯫ ꯑꯗꯨ ꯏꯃꯥ ꯑꯣꯏꯕꯁꯤꯅ ꯃꯤꯕꯨ ꯐꯥꯈꯤꯕ ꯃꯤꯗꯨꯕꯨ ꯀꯩꯅꯣ, ꯑꯩꯈꯣꯏꯒꯤ ꯊꯥꯗꯣꯛꯄꯤꯔꯛꯑꯣ, ꯃꯔꯥꯜ ꯂꯩꯇꯅ ꯀꯔꯤ ꯊꯥꯗꯣꯛꯄꯤꯔꯣ ꯍꯥꯏꯅ ꯂꯥꯎꯕ ꯉꯝꯃꯛꯏꯁꯦ ꯀꯔꯤꯒꯤꯅꯣꯕ? ꯃꯔꯝ ꯑꯃ ꯂꯩꯗꯅ ꯃꯣꯏ ꯃꯔꯥꯜ ꯂꯩꯇꯦ ꯍꯥꯏꯕꯁꯦ ꯀꯣꯔꯠꯇ ꯋꯥꯌꯦꯜꯗꯒꯤ ꯃꯃꯥꯡꯗ ꯏꯃꯥ ꯏꯕꯦꯟꯁꯤꯡꯅ ꯍꯥꯟꯅ ꯋꯥꯌꯦꯜꯂꯕꯅꯦꯕ꯫ ꯍꯥꯏꯗꯤ ꯋꯥꯌꯦꯜꯂꯕ ꯍꯥꯏꯗꯤ ꯁꯨꯄꯥꯏ ꯄꯥꯏꯕ ꯅꯠꯇꯦꯀꯣ, ꯈꯪꯉꯦꯕ ꯑꯩꯈꯣꯏꯗꯤ꯫ ꯐꯥꯈ꯭ꯔꯤꯕ ꯑꯩꯈꯣꯏꯒꯤ ꯑꯔꯥꯝꯕꯥꯏ ꯇꯦꯡꯒꯣꯜꯒꯤ ꯑꯩꯈꯣꯏ ꯊꯧꯃꯤꯁꯤꯡꯗꯣ ꯃꯔꯥꯜ ꯂꯩꯇꯦ꯫ ꯃꯣꯏ ꯀꯔꯤꯒꯤꯅꯣ ꯐꯥꯕꯤꯔꯤꯅꯣ? ꯃꯣꯏꯒꯤ ꯊꯥꯗꯣꯛꯄꯤꯔꯣ ꯍꯥꯏꯕꯁꯦ ꯂꯥꯎꯔꯛꯑꯒ ꯏꯃꯥ ꯏꯕꯦꯟ ꯃꯌꯥꯝꯅ ꯄꯨꯔꯥ ꯃꯅꯤꯄꯨꯔꯒꯤ ꯃꯐꯝ ꯈꯨꯗꯤꯡꯁꯤꯗ, ꯃꯩꯔꯥ ꯔꯦꯂꯤ ꯆꯠꯇꯅ, ꯑꯗꯒꯤ ꯐꯝꯗꯅ ꯈꯣꯠꯇꯅ ꯂꯥꯎꯔꯛꯏꯅꯦꯕ ꯁꯦ꯫ ꯃꯁꯤ ꯃꯔꯝꯁꯦ ꯃꯣꯏ ꯐꯖꯅ ꯑꯩꯈꯣꯏ ꯏꯃꯥꯁꯤꯡ ꯂꯩꯌꯦꯕ꯫ ꯑꯇꯣꯞꯄ ꯃꯤ ꯃꯌꯥꯝ ꯑꯃ ꯐꯥꯈꯤ ꯈꯣꯠꯈꯤ ꯃꯌꯥꯝꯗꯤ ꯏꯃꯥ ꯁꯨꯃꯥꯏꯅ ꯂꯥꯎꯕ꯭ꯔꯅꯦ? ꯍꯥꯏꯗꯤ ꯑꯔꯥꯝꯕꯥꯏ ꯇꯦꯡꯒꯣꯜꯁꯦ ꯀꯅꯥꯅꯣ? ꯑꯔꯥꯝꯕꯥꯏ ꯇꯦꯡꯒꯣꯜꯁꯦ ꯀꯜꯆꯔꯦꯜ ꯑꯣꯔꯒꯅꯥꯏꯖꯦꯁꯟ ꯑꯃꯅꯤꯀꯣ꯫ ꯌꯦꯁ꯫ ꯏꯄꯥꯅꯥꯠ ꯏꯄꯨꯅꯥꯠꯀꯣ꯫ ꯐꯖꯅ ꯑꯩꯈꯣꯏꯒꯤ ꯍꯦꯔꯤꯇꯦꯖ ꯅꯨꯡꯉꯥꯏꯅ ꯑꯩꯈꯣꯏ ꯇꯤꯛ ꯇꯤꯛ ꯂꯥꯎꯅ ꯑꯗꯨꯗ ꯂꯩꯖꯔꯕ ꯑꯃꯅꯦꯕ꯫ ꯈꯨꯠꯂꯥꯏ ꯄꯥꯏꯕ ꯅꯠꯇꯦꯀꯣ꯫ ꯑꯗꯨꯝ ꯊꯣꯛꯆꯕ ꯃꯤꯒꯤ ꯑꯗꯨꯝ ꯁꯦꯡꯉꯕ ꯀꯩꯅꯣ ꯑꯃꯅꯦꯕ꯫ ꯑꯗꯣ ꯑꯔꯥꯝꯕꯥꯏ ꯇꯦꯡꯒꯣꯜ ꯑꯗꯒꯤ ꯈꯨꯟ ꯉꯥꯛꯄ, ꯚꯤꯂꯦꯖ ꯚꯣꯂꯟꯇꯤꯌꯔ ꯀꯃꯥꯏꯅ ꯊꯣꯛꯈꯤ ꯍꯥꯏꯇꯥꯔꯒꯗꯤ, ꯆꯨꯔꯆꯥꯟꯄꯨꯔꯗ ꯑꯦꯄꯤꯁꯦꯟꯇꯔ ꯑꯣꯏꯅ ꯍꯧꯔꯛꯈꯤꯕ ꯑꯩꯈꯣꯏꯒꯤ ꯆꯍꯤ 3 ꯁꯨꯔꯕ ꯂꯥꯟꯁꯤꯅ ꯀꯣꯏꯆꯥꯏ ꯆꯥꯏꯗꯅ ꯃꯥꯡꯗꯅ ꯃꯅꯤꯄꯨꯔ ꯇꯧꯗꯅ ꯔꯤꯂꯤꯐ ꯀꯦꯝꯞꯇ ꯃꯤ 60,000 ꯂꯩꯔꯕꯀꯣ, ꯃꯌꯨꯝ ꯃꯀꯩ ꯂꯩꯇ꯭ꯔꯕ ꯃꯌꯥꯝ ꯄꯨꯝꯅꯃꯛ ꯂꯩꯔ ꯋꯥꯅ ꯂꯩꯔꯤꯕꯁꯤꯡꯁꯦ ꯀꯅꯥꯅ ꯍꯥꯏꯕ ꯃꯇꯝꯗ ꯑꯩꯈꯣꯏ ꯃꯗꯨ ꯀꯅꯥꯅ ꯃꯇꯝꯗꯨꯗ ꯃꯅꯤꯄꯨꯔ ꯂꯩꯉꯥꯛ ꯏꯆꯥꯎ ꯆꯥꯎꯅ ꯂꯩꯕ, ꯃꯅꯤꯄꯨꯔ ꯂꯩꯉꯥꯛꯀꯤ ꯃꯈꯥꯗ ꯂꯩꯔꯤꯕ ꯃꯥꯒꯤ ꯄꯨꯂꯤꯁ ꯁꯦꯀ꯭ꯌꯨꯔꯤꯇꯤ ꯐꯣꯔꯁ ꯂꯩꯔꯤꯕ, ꯄꯦꯔꯥꯃꯤꯂꯤꯇꯔꯤ ꯐꯣꯔꯁ ꯂꯩꯔꯤꯕ ꯃꯌꯥꯝ ꯄꯨꯝꯅꯃꯛꯇꯨꯅ ꯃꯣꯏꯅ ꯀꯟꯕ ꯉꯝꯗ꯭ꯔꯦꯕ꯫ ꯃꯣꯏꯒꯤ ꯃꯃꯥꯡꯗ ꯗꯣꯡ ꯀꯥꯞꯇꯅ ꯌꯨꯝ ꯃꯩ ꯊꯥꯔꯛꯇꯅ ꯍꯥꯠꯇꯅ ꯀꯣꯏꯆꯦꯟ ꯆꯦꯟꯕ ꯃꯇꯝ ꯑꯗꯨꯗꯗꯤ ꯈ꯭ꯋꯥꯏꯗꯒꯤ ꯍꯦꯟꯅ ꯃꯤꯑꯣꯏꯕꯗ ꯑꯩꯈꯣꯏꯅ ꯀꯔꯤ ꯍꯥꯏ ꯏꯔꯩꯕꯥꯛꯄꯨ ꯍꯦꯟꯕ ꯂꯩꯇꯦꯕ꯫ ꯏꯔꯩꯕꯥꯛꯀꯤ ꯂꯝꯕꯤꯗ ꯆꯠꯂꯒ ꯏꯔꯩꯕꯥꯛꯀꯤ ꯂꯩꯁꯥ ꯆꯥꯎ ꯌꯦꯡꯉꯤꯅꯦꯕ꯫ ꯏꯃꯥ ꯂꯩꯕꯥꯛ ꯊꯨꯒꯥꯏ ꯍꯥꯏꯔꯛꯄꯗꯨꯗꯗꯤ ꯈꯥꯡꯕ ꯉꯝꯗꯕꯒꯤ ꯑꯔꯥꯝꯕꯥꯏ ꯇꯦꯡꯒꯣꯜ ꯀꯣ, ꯈꯨꯟ ꯉꯥꯛꯄꯁꯤꯡ ꯃꯌꯥꯝꯁꯦ ꯑꯃꯨꯛ ꯊꯣꯛꯂꯛꯈꯤꯕꯅꯦꯕ, ꯎꯇꯨꯞ ꯋꯥꯇꯨꯞ ꯄꯥꯏꯗꯅ꯫ ꯑꯗꯨꯒ ꯆꯤꯟ ꯀꯨꯀꯤ ꯅꯥꯔꯀꯣ ꯇꯦꯔꯣꯔꯤꯁꯁꯤꯡꯗꯨꯗꯤ ꯁꯣꯚꯤꯌꯦꯠ ꯄꯨꯔꯥ ꯄꯥꯏꯅ, ꯗ꯭ꯔꯣꯟ, ꯃꯤꯁꯥꯏꯜ ꯅꯠꯇ꯭ꯔꯥ? ꯑꯗꯨ ꯊꯦꯡꯅꯅꯕꯅ ꯑꯩꯈꯣꯏꯒꯤ ꯑꯥꯔꯃꯔꯗꯒꯤ ꯃꯅꯤꯄꯨꯔ ꯂꯩꯉꯥꯛꯀꯤ ꯏꯔꯩꯕꯥꯛ ꯀꯩꯅꯣꯗꯨꯗ ꯅꯣꯡꯃꯩ ꯂꯥꯛꯈꯤꯕꯅꯦꯕ꯫ ꯅꯣꯡꯃꯩ ꯂꯥꯛꯏꯗꯣ ꯃꯤ ꯍꯥꯟꯅ ꯀꯥꯞꯀꯦ ꯍꯥꯏꯔ ꯀꯥꯟꯗ ꯃꯔꯩꯕꯥꯛꯇꯃꯛꯇ ꯉꯥꯛꯈꯤꯕꯅꯦꯕ꯫ ꯏꯃꯥ ꯏꯕꯦꯟ ꯈꯪꯉꯦꯕ꯫ ꯏꯃꯥ ꯏꯕꯦꯟ ꯍꯥꯏꯁꯤꯔ ꯁꯤ ꯆꯤꯛꯄꯤꯗꯅ ꯃꯈꯨꯠꯇ ꯃꯌꯥꯅꯀꯣ ꯃꯅꯝ ꯅꯝꯕꯤꯗꯅ, "ꯅꯪ ꯅꯔꯩꯕꯥꯛ ꯉꯥꯛꯎꯀꯣ" ꯇꯧꯔꯒꯅ ꯃꯤꯒꯤ ꯑꯥꯗ ꯕꯪꯀꯔ ꯃꯅꯥꯛ ꯆꯠꯇꯅ ꯃꯣꯏꯒꯤ ꯐꯤ ꯆꯥꯅꯕ ꯆꯦꯡ ꯆꯥꯛ ꯀꯣ ꯂꯣꯏ ꯇꯧꯔꯤꯅꯦꯕ꯫ ꯈꯥꯏꯗꯅ ꯍꯥꯏꯗꯤ ꯃꯣꯏꯅ ꯈꯨꯟ ꯉꯥꯛꯇꯅ ꯇꯧꯕꯅꯤ꯫ ꯑꯩꯈꯣꯏꯁꯦ, ꯑꯩꯈꯣꯏꯒꯤ ꯁꯤꯐꯥꯎꯅ ꯑꯩꯈꯣꯏꯅ ꯁꯤ ꯄꯨꯟꯁꯤꯁꯤ ꯑꯣꯏꯕ ꯅꯠꯇ꯭ꯔꯣ? ꯑꯗꯨ ꯉꯥꯏꯍꯥꯛ ꯇꯨꯔꯒ ꯃꯥꯡꯒꯅꯦꯕ꯫ ꯑꯗꯨꯝꯕꯗꯒꯤ ꯏꯆꯥꯁꯤꯡꯗꯨꯒꯤ ꯃꯔꯩꯕꯥꯛꯇꯨꯅ ꯉꯥꯛꯄ ꯉꯥꯛꯄꯤꯗꯕꯒꯤ ꯍꯧꯖꯤꯛ ꯃꯣꯏꯒꯤ ꯅꯤꯡꯁꯤꯡ ꯃꯨꯔꯇꯤ ꯁꯥꯅ ꯇꯧꯒꯦ ꯂꯩꯀꯠꯂꯤꯃꯤꯗꯅ꯫ ꯑꯗꯨꯕꯨ ꯑꯗꯨꯗ ꯂꯥꯛꯈꯤꯕ ꯈꯨꯠꯂꯥꯏ ꯃꯌꯥꯝ ꯄꯨꯝꯅꯃꯛꯇꯨ ꯃꯤꯒꯤ ꯑꯗꯨꯒꯤ ꯑꯗꯨ ꯃꯊꯪꯗ ꯃꯥꯒꯤ ꯂꯩꯉꯥꯛꯇꯨꯒꯤ, ꯑꯗꯨꯝ ꯂꯩꯉꯥꯛꯇꯨꯒꯤ ꯆꯤꯐ ꯃꯤꯅꯤꯁꯇꯔꯗꯨ ꯔꯤꯖꯥꯏꯟ ꯇꯧꯍꯜꯂꯦ꯫ ꯑꯗꯨ ꯃꯅꯤꯄꯨꯔꯗ PR ꯊꯝꯃꯦ꯫ PR ꯂꯩꯉꯥꯛ ꯃꯇꯝꯗꯨꯗ ꯒꯕꯔꯅꯔꯒ ꯇꯧꯔꯒ ꯍꯥꯏꯕ ꯈꯣꯠꯄ ꯑꯗꯨꯗꯒꯤ ꯃꯣꯏ ꯂꯥꯛꯈꯤꯕ ꯃꯣꯏ ꯃꯌꯥꯝꯗꯣ ꯄꯨꯟꯅ ꯈꯣꯝꯒꯠꯂꯀꯥꯟꯗ ꯃꯅꯤꯄꯨꯔ ꯐꯥꯁ, ꯀꯩꯅꯣꯒꯤ ꯁꯦ, MRꯒꯤ ꯑꯩꯈꯣꯏꯒꯤ ꯑꯁꯤꯗ ꯑꯩꯈꯣꯏꯒꯤ ꯐꯖꯅ ꯂꯩꯕꯥꯛ ꯃꯌꯥꯝ ꯊꯝꯃꯒ ꯇꯧꯕꯤꯔꯣ ꯅꯠꯇ꯭ꯔꯕ ꯐꯥꯔꯣꯏ, ꯈꯨꯠꯂꯥꯏ ꯄꯨꯔꯛꯑꯣ, ꯁꯤ ꯇꯧꯔꯣ ꯍꯥꯏꯅ ꯃꯣꯏ ꯃꯌꯥꯝ ꯃꯥꯡꯗ ꯂꯥꯎꯊꯣꯛꯇꯅ ꯍꯧꯖꯤꯛ ꯂꯣꯏ ꯄꯥꯎ ꯆꯦꯗ ꯏꯗꯅ ꯑꯗꯨ ꯂꯣꯏ ꯂꯩꯔꯤꯕꯅꯦꯕ꯫ ꯑꯗꯨꯕꯨ ꯑꯗꯨ ꯑꯣꯏꯕꯅ ꯑꯗꯨꯒꯤ ꯑꯣꯟꯅ ꯇꯩꯅꯕꯗ ꯑꯔꯥꯝꯕꯥꯏ ꯇꯦꯡꯒꯣꯜ ꯃꯣꯏ ꯐꯥꯕꯤꯔꯦ꯫ ꯐꯥꯔꯦ꯫ ꯐꯥꯔꯒ ꯑꯗꯨ ꯐꯦꯛ ꯐꯥꯈꯤꯕꯒꯤ ꯏꯃꯥ ꯏꯕꯦꯟꯁꯤꯡꯅ ꯃꯣꯏ ꯀꯔꯤꯒꯤ ꯐꯥꯕꯤꯔꯤꯕꯅꯣ? ꯑꯗꯒꯤ ꯑꯩꯈꯣꯏꯒꯤ ꯖꯤꯔꯤꯕꯥꯝꯗꯒꯤ ꯖꯥꯒꯨꯊꯣꯔꯗ ꯍꯥꯠꯈꯤꯕꯗꯤ ꯐꯥꯔꯕ꯭ꯔꯥ? ꯑꯗꯩ ꯇꯣꯡꯂꯥꯎꯕꯤꯗꯨꯗꯤ ꯑꯩꯈꯣꯏ ꯐꯥꯔꯕ꯭ꯔꯥ? ꯑꯗꯒꯤ ꯌꯦꯡꯉꯨꯕ ꯃꯌꯥꯝ ꯑꯃ, ꯑꯇꯩꯗꯤ ꯃꯌꯥꯝ ꯐꯥꯈꯤꯕ, ꯑꯗꯒꯤ ꯁꯤ ꯃꯌꯥꯝ ꯇꯧꯔ, ꯑꯗꯒꯤ ꯑꯉꯥꯡ ꯉꯥꯡꯈꯤꯕ ꯃꯌꯥꯝ, ꯑꯗꯒꯤ ꯏꯟꯊꯣꯏꯉꯝꯕꯤ, ꯀꯃꯟ ꯕꯥꯕꯨ, ꯑꯗꯨ ꯃꯌꯥꯝ ꯇꯧ ꯃꯌꯥꯝ ꯑꯗꯨ ꯐꯥꯔꯕ꯭ꯔꯕ? ꯑꯗꯨꯒꯤꯗꯤ ꯃꯥꯏꯅ ꯂꯥꯎꯔꯤꯁꯤ ꯑꯆꯨꯝꯕ ꯈꯣꯟꯖꯦꯜꯅꯦꯕ꯫ ꯑꯗꯨꯒ NIA ꯀꯣꯔꯠꯅ ꯃꯣꯏꯒꯤ ꯀꯣꯔꯠꯀꯤꯁꯨ ꯑꯥꯏꯟꯅꯤꯀꯣ, ꯑꯥꯏꯟꯒꯤ ꯃꯇꯨꯡ ꯏꯟꯅ ꯇꯧꯕꯅꯤ꯫ ꯑꯗꯨ ꯇꯧꯕꯅ ꯃꯣꯏꯅ ꯖꯦꯜꯗ ꯊꯥꯖꯤꯟꯈ꯭ꯔꯦ, ꯃꯤ ꯑꯃꯒ ꯃꯣꯏ ꯃꯔꯤ ꯃꯉꯥ ꯀꯣ, ꯑꯗꯨꯅ ꯍꯥꯏꯔꯦ꯫ ꯑꯗꯨꯅ ꯏꯃꯥ ꯏꯕꯦꯟꯁꯤꯡꯅꯁꯨ ꯑꯁꯥ ꯀꯨꯝꯍꯩꯗꯒꯤ ꯍꯩꯔꯦꯕ꯫ ꯑꯗꯨꯅꯤ ꯏꯃꯥ ꯏꯕꯦꯟ ꯑꯩꯈꯣꯏꯅ ꯂꯥꯎꯔꯤꯕ ꯈꯣꯜꯂꯥꯎꯁꯤꯡꯁꯦ, ꯃꯣꯏꯅ ꯃꯔꯥꯛ ꯂꯩꯇ ꯊꯥꯗꯣꯛꯄꯤꯈꯣꯅ ꯍꯥꯏ ꯂꯥꯎꯔꯤꯕꯁꯤ ꯃꯣꯏꯅ ꯄꯪꯍꯥꯏ ꯏꯟꯁꯤꯜꯂ ꯂꯥꯎꯕ ꯅꯠꯇꯦꯕ꯫ ꯑꯁꯦꯡꯕ ꯃꯣꯏ ꯊꯃꯣꯏ ꯊꯣꯛꯄ ꯂꯥꯎꯕꯅꯦꯕ꯫ ꯃꯇꯝꯗꯨꯗ ꯃꯣꯏꯅ ꯚꯥꯔꯠ ꯂꯩꯉꯥꯛꯅ ꯑꯁ ꯃꯅꯤꯄꯨꯔꯁꯤꯗꯤ ꯆꯤꯟ ꯀꯨꯀꯤ ꯅꯥꯔꯀꯣ ꯇꯦꯔꯣꯔꯤꯁ ꯃꯌꯥꯝꯅ ꯊꯨꯒꯥꯏꯔꯦ, ꯃꯤ ꯍꯥꯠꯇ꯭ꯔꯦ, ꯆꯠ ꯂꯩꯔꯦ ꯍꯥꯏꯔ ꯀꯥꯟꯗ ꯃꯇꯝ ꯚꯥꯔꯠꯀꯤ ꯑꯔꯩꯕ ꯂꯥꯟꯃꯤ ꯀꯣ ꯊꯥꯖꯤꯟꯗꯅ ꯈꯣꯠꯆꯤꯟꯗꯅ ꯇꯧꯗꯅ ꯃꯣꯏꯒꯤ ꯃꯌꯥꯝꯗꯨ ꯂꯩꯔꯝ ꯇꯥꯔꯒꯗꯤ ꯁꯨꯃꯥꯏꯅ ꯇꯧꯒꯗ꯭ꯔꯕ? ꯑꯗꯨ ꯃꯣꯏꯅ ꯀꯨꯝꯍꯩ ꯌꯦꯡꯗꯅ ꯌꯦꯡꯗꯅ ꯂꯩꯊꯣꯛꯈꯤꯕꯗꯒꯤ ꯉꯁꯤ ꯑꯩꯈꯣꯏ ꯁꯤ ꯑꯣꯏꯕ ꯅꯠꯇꯕ꯭ꯔꯕ? ꯁꯤ ꯑꯣꯏꯕ ꯑꯗꯨꯅ ꯚꯥꯔꯠꯅ ꯑꯩꯈꯣꯏꯕꯨ ꯀꯌꯥꯝ ꯅꯨꯡꯁꯤ, ꯀꯌꯥꯝ ꯅꯨꯡꯁꯤꯗꯦ ꯍꯥꯏꯕꯁꯦ ꯑꯩꯈꯣꯏ ꯊꯕꯛꯅ ꯑꯗꯨꯝ ꯇꯥꯕꯅꯦꯕ꯫ ꯁꯨꯝ ꯇꯥꯕꯅꯦꯕ ꯑꯩꯅ ꯄꯟꯖꯔꯕꯗ꯫ ꯍꯣꯏ, ꯁꯥꯔ꯫ ꯑꯗꯨꯅ ꯏꯃꯥ ꯏꯕꯦꯟꯁꯤꯅ ꯑꯔꯣꯏꯕ ꯑꯣꯏꯅ ꯏꯃꯥ ꯏꯕꯦꯟꯅ ꯍꯥꯏꯔꯤ, ꯃꯅꯤꯄꯨꯔꯗ ꯏꯒꯤ ꯂꯧꯈꯣꯡ ꯆꯦꯜꯍꯟꯕꯤꯒꯅꯨ꯫ ꯏꯃꯥ ꯑꯣꯏꯕꯤꯁꯤꯡ ꯃꯌꯥꯝ ꯄꯨꯝꯅꯃꯛꯁꯦ ꯑꯃꯠꯇ ꯑꯣꯏꯅ ꯑꯩꯈꯣꯏꯒꯤ ꯏꯔꯩꯕꯥꯛ ꯃꯅꯤꯄꯨꯔ ꯀꯟꯅꯕ, ꯂꯩꯕꯥꯛꯁꯦ ꯑꯗꯨꯝ ꯁꯣꯛꯂꯣ ꯆꯠꯄ ꯂꯩꯕꯥꯛꯅꯤ ꯍꯥꯏꯕꯗꯣ ꯐꯖꯅ ꯑꯣꯏꯅ ꯇꯥꯛꯅꯕꯒꯤꯗꯃꯛꯇ ꯑꯩꯈꯣꯏꯒꯤꯁꯦ ꯑꯍꯨꯝꯁꯨꯕ ꯅꯨꯄꯤ ꯂꯥꯟꯒꯤ ꯏꯍꯧ ꯂꯥꯛꯀꯅꯤ, ꯊꯣꯛꯀꯅꯤ ꯍꯥꯏꯔꯤꯗꯅ꯫ ꯁꯤ ꯍꯥꯏꯔꯛꯑꯦꯕꯁꯦ꯫ ꯍꯣꯏ꯫ ꯁꯤ ꯌꯦꯡꯉꯣꯕ꯫ ꯏꯃꯥ ꯑꯣꯏꯕꯤꯁꯤꯡꯁꯤꯒꯤ ꯈ꯭ꯋꯥꯡꯁꯦꯟ ꯃꯆꯤ ꯂꯥꯡꯉꯛꯑꯕꯅꯤ꯫ ꯍꯥ? ꯁꯝꯂꯥꯡ ꯐꯥꯔꯛꯑꯕꯅꯤ꯫ ꯃꯆꯥꯁꯤꯡꯗ ꯃꯩꯔꯥ ꯄꯥꯏꯗ ꯇꯨꯝꯗ꯭ꯔꯕꯅꯤ, ꯑꯃ ꯂꯩꯔꯕꯅꯤ꯫ ꯁꯤ ꯀꯔꯝꯕ ꯏꯟꯗꯤꯌꯥꯒꯤ ꯁ꯭ꯇꯦꯠꯇ ꯌꯥꯎꯒꯦꯕ? ꯀꯔꯝꯕ ꯁꯤ ꯌꯥꯎꯒꯦꯕ ꯁꯦ? ꯁꯤ ꯌꯦꯡꯉꯣꯕ꯫ ꯁꯤꯐꯥꯎꯗ ꯑꯩꯈꯣꯏꯒꯤ ꯂꯩꯉꯥꯛ ꯃꯄꯨ ꯑꯣꯏꯔꯕ ꯑꯩꯈꯣꯏꯒꯤ MLA ꯑꯃꯃꯝ, MLA ꯑꯃꯃꯝ ꯀꯦꯟꯗ꯭ꯔ ꯂꯩꯔꯤ ꯃꯌꯥꯝꯗꯣ, ꯃꯣꯏ ꯃꯣꯏ ꯀꯩꯗꯧꯔꯤꯒꯦꯕ? ꯃꯣꯏ ꯃꯣꯏꯒꯤ ꯂꯣꯏꯅꯕꯤꯗꯨꯗꯤ ꯃꯩꯔꯥ ꯐꯝꯕ ꯌꯥꯎꯕ꯭ꯔꯣ? ꯈꯣꯜꯂꯥꯎ ꯂꯥꯎꯕ꯭ꯔꯣ? ꯆꯠꯄ ꯌꯥꯎꯕ꯭ꯔꯣ? ꯑꯃ ꯇꯧꯕ ꯌꯥꯎꯕ꯭ꯔꯣ? ꯍꯥꯏꯕꯔꯣꯝꯗ ꯋꯥꯍꯪ ꯑꯃ ꯍꯪꯉꯛꯑꯦꯕ꯫ ꯑꯗꯨꯅ ꯑꯩꯈꯣꯏ ꯑꯃꯠꯇ ꯑꯣꯏꯅ ꯄꯨꯟꯁꯤꯟꯁꯤ꯫ ꯏꯃꯥꯁꯤꯡꯅ ꯂꯥꯎꯔꯛꯏꯕ ꯈꯣꯜꯂꯥꯎꯁꯦ ꯑꯆꯨꯝꯕꯅꯤ꯫ ꯑꯗꯣ ꯂꯩꯉꯥꯛ ꯑꯣꯏꯔꯤꯕ, ꯁꯤꯗꯁꯨ ꯂꯩꯉꯥꯛ ꯂꯩꯔꯤ, ꯁꯥꯁꯟ ꯂꯩꯔꯤ ꯍꯥꯏꯕꯗꯣ, ꯑꯃꯨꯛꯇꯪ ꯂꯣ ꯆꯠꯄ ꯂꯩꯕꯥꯛꯅꯤ ꯍꯥꯏꯕꯗꯨ ꯔꯨꯜꯁ ꯑꯃꯨꯛꯇꯪ ꯎꯠꯄꯤꯌꯨ꯫ ꯑꯗꯣ ꯃꯃꯤꯡꯗꯒꯤ ꯑꯣꯏꯅ ꯂꯩꯉꯥꯛ ꯑꯣꯏꯅ ꯂꯩꯕꯤꯒꯅꯨ꯫ ꯃꯃꯤꯡꯗꯒꯤ ꯑꯣꯏꯅ ꯑꯩꯈꯣꯏ ꯁꯣꯛꯇ ꯂꯣꯏꯅ ꯈꯔ ꯂꯩꯕꯤꯒꯅꯨ꯫ ꯑꯗꯣ MLA ꯃꯌꯥꯝ ꯄꯨꯝꯅꯃꯛ 100ꯔꯛ ꯄꯨꯟꯁꯤꯜꯂꯀꯥꯟꯗ ꯍꯧꯖꯤꯛꯐꯥꯎ ꯆꯍꯤ 3 ꯍꯦꯜꯂꯕ ꯃꯅꯤꯄꯨꯔ ꯊꯣꯛꯏꯕ ꯂꯥꯟ ꯑꯁꯦ ꯌꯦꯛꯅꯕ ꯈꯪꯉꯕ ꯀꯩꯗꯧꯕꯗ ꯂꯣꯏꯁꯤꯟꯕ ꯉꯝꯗꯕꯅꯣ? ꯀꯔꯤꯅꯣ ꯑꯣꯏꯅ ꯑꯩꯈꯣꯏ ꯚꯥꯔꯠꯀꯤ ꯎꯅꯧꯕ, ꯄ꯭ꯔꯥꯏꯝ ꯃꯤꯅꯤꯁꯇꯔ ꯎꯅꯧ, ꯌꯨꯅꯣ ꯎꯅꯧꯕ꯫ ꯑꯗꯣ ꯉꯔꯥꯡꯗꯤ ꯌꯦꯡꯉꯨ, ꯅꯥꯒꯥꯒꯤ, ꯃꯅꯤꯄꯨꯔꯒꯤ ꯅꯥꯒꯥ ꯑꯩꯈꯣꯏꯒꯤꯐꯥꯎ ꯗꯤꯄꯨꯇꯤ ꯆꯤꯐ ꯃꯤꯅꯤꯁꯇꯔ ꯌꯥꯎꯔꯤꯅꯦ꯫ ꯑꯗꯨ ꯌꯥꯎꯔꯀꯥꯟꯗ ꯑꯩꯈꯣꯏꯒꯤ ꯅꯥꯒꯥꯒꯤ ꯑꯩꯈꯣꯏꯒꯤ chief minister, honourable chief minister ꯀꯣ, ꯅꯦꯐꯤꯌꯨ ꯔꯤꯑꯣ, ꯃꯣꯏ ꯃꯌꯥꯝ ꯑꯩꯈꯣꯏ ꯄꯨꯔꯀꯥꯟꯗ ꯌꯨꯅꯣ ꯎꯅꯈ꯭ꯔꯦꯅ꯫ ꯅꯥꯒꯥꯒꯤ ꯊꯣꯛꯏꯕ ꯑꯩꯈꯣꯏꯒꯤ ꯑꯣꯏꯔꯤꯕ ꯂꯥꯟ ꯃꯌꯥꯝ ꯄꯨꯝꯅꯃꯛꯁꯤ ꯂꯣꯏꯁꯤꯟꯅꯕ ꯈꯣꯠꯅꯕ ꯍꯥꯏꯅ ꯎꯅꯈ꯭ꯔꯦꯕ꯫ ꯑꯗꯣ ꯑꯩꯈꯣꯏꯗꯤ ꯎꯅꯕ ꯉꯝꯕ꯭ꯔꯕ ꯑꯗꯣ? ꯃꯣꯏ ꯑꯗꯨꯃꯥꯏꯅ ꯑꯩꯈꯣꯏ ꯎꯅꯕ ꯉꯝꯕ꯭ꯔꯕ? ꯑꯩꯈꯣꯏ ꯃꯅꯤꯄꯨꯔꯅ ꯅꯥꯒꯥ ꯃꯩꯇꯩ ꯄꯨꯜꯂꯒꯅ ꯌꯨꯅꯤꯌꯟ ꯍꯣꯝ ꯃꯤꯅꯤꯁꯇꯔ ꯎꯅꯕ ꯉꯝꯕ꯭ꯔꯕ? ꯑꯩꯈꯣꯏ ꯎꯅꯕ ꯉꯝꯕꯒꯤ ꯄꯥꯎ, ꯑꯩꯈꯣꯏꯒꯤ ꯃꯆꯨ ꯁꯛꯇꯤꯁꯨ ꯂꯩꯇꯦ, ꯎꯅꯕ ꯃꯇꯝꯁꯨ ꯄꯤꯕꯤꯗꯦ꯫ ꯑꯃꯨꯛ ꯍꯟꯖꯤꯟꯖꯔꯛꯑꯦ ꯍꯥꯏꯁꯦ꯫ ꯂꯥꯟ ꯀꯟꯅ ꯊꯣꯛꯏ ꯃꯇꯝꯗ, ꯃꯇꯝꯗꯨꯒꯤ ꯆꯤꯐ ꯃꯤꯅꯤꯁꯇꯔ ꯑꯣꯏꯈꯤꯕ ꯑꯣꯅꯔꯦꯕꯜ ꯑꯩꯈꯣꯏ ꯑꯦꯟ ꯕꯤꯔꯦꯟꯅ ꯑꯩꯈꯣꯏ ꯄ꯭ꯔꯥꯏꯝ ꯃꯤꯅꯤꯁꯇꯔ ꯎꯅꯖꯒꯦ, ꯌꯨꯅꯤꯌꯟ ꯍꯣꯝ ꯃꯤꯅꯤꯁꯇꯔ ꯎꯅꯖꯒꯦꯅ ꯍꯥꯏ ꯃꯇꯝꯗ ꯃꯇꯝ ꯄꯤꯕꯤꯈꯤꯗꯦ꯫ ꯃꯇꯝꯗꯨꯗꯗꯤ ꯑꯩꯈꯣꯏꯒꯤ ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥꯅꯗꯤ ꯃꯔꯤ ꯃꯉꯥꯔꯛ ꯎꯅꯩ꯫ ꯇꯦꯂꯤꯐꯣꯟꯗ ꯋꯥꯔꯤ ꯐꯣꯡ ꯁꯥꯟꯅꯩ꯫ ꯂꯥꯟ ꯊꯣꯛꯏꯕ ꯃꯩ ꯆꯥꯛꯏꯕꯒꯤ ꯆꯤꯐ ꯃꯤꯅꯤꯁꯇꯔ ꯎꯅꯖꯒꯦ ꯍꯥꯏꯕꯗ ꯎꯅꯕ ꯄꯤꯗꯦꯕ꯫ ꯑꯗꯨꯅꯗꯤ ꯚꯥꯔꯠ ꯂꯩꯉꯥꯛꯅ ꯌꯦꯡꯕ ꯃꯤꯠꯌꯦꯡ ꯀꯔꯤꯅꯣ ꯑꯩꯈꯣꯏ ꯇꯥꯕ ꯅꯠꯇ꯭ꯔꯕ? ꯑꯗꯨꯅ ꯑꯩꯈꯣꯏꯒꯤ ꯃꯌꯥꯝꯁꯤꯁꯨ ꯑꯩꯈꯣꯏꯒꯤ ꯏꯟꯗꯤꯌꯥ ꯁꯤꯇꯤꯖꯟꯅꯤ꯫ ꯑꯩꯈꯣꯏ ꯀꯣ ꯑꯣꯏꯖꯔꯤꯕꯅꯤ꯫ ꯑꯗꯣ ꯑꯩꯈꯣꯏꯅ ꯑꯗꯨꯃꯥꯏꯅ ꯇꯧꯗꯅ ꯑꯩꯈꯣꯏꯒꯤ ꯚꯥꯔꯠꯀꯤ ꯂꯩꯉꯥꯛꯀꯤ ꯂꯨꯆꯤꯡꯕ, ꯄ꯭ꯔꯥꯏꯝ ꯃꯤꯅꯤꯁꯇꯔ, ꯑꯇꯩ ꯃꯌꯥꯝꯒꯤ ꯌꯦꯡꯉꯤꯕ ꯃꯤꯠꯌꯦꯡꯁꯦ ꯁꯨꯝ ꯑꯣꯏꯇꯥꯔꯒꯗꯤ ꯑꯩꯈꯣꯏ ꯊꯃꯣꯏꯗ ꯀꯔꯤ ꯈꯜꯂꯝꯒꯗꯒꯦ ꯍꯥꯏꯕꯗꯣ ꯋꯥꯔꯧꯔꯛꯀꯅꯤ꯫ ꯋꯥꯔꯧꯔꯗꯤ ꯀꯃꯥꯏꯅ ꯇꯧꯔꯛꯀꯗꯒꯦ ꯍꯥꯏꯕꯗꯣ ꯈꯟꯕꯤꯌꯨ꯫ ꯑꯗꯨꯅ ꯂꯨꯆꯤꯡꯕ ꯍꯥꯏꯕꯁꯤ ꯄꯨꯝꯅꯃꯛ ꯂꯣꯏꯅ ꯄꯨꯟꯁꯤꯟꯕꯤꯒꯗꯕꯅꯤ꯫ ꯑꯩ ꯍꯥꯏꯖꯔꯤꯁꯦ꯫ ꯑꯗꯨꯅ ꯃꯅꯤꯄꯨꯔꯗ ꯂꯩꯔꯤꯕ ꯂꯥꯟ ꯑꯁꯤ ꯑꯩꯈꯣꯏ ꯚꯥꯔꯠ ꯂꯩꯉꯥꯛ ꯑꯃꯁꯨꯡ ꯃꯅꯤꯄꯨꯔ ꯂꯩꯉꯥꯛꯅ ꯂꯣꯏꯁꯤꯟꯅꯕ ꯍꯣꯠꯅꯁꯤ꯫ ꯂꯥꯟ ꯊꯣꯛꯏꯕ ꯂꯩꯕꯥꯛꯁꯤꯗ ꯂꯩꯔꯕꯅꯤꯅ, ꯑꯩꯈꯣꯏ ꯃꯅꯤꯄꯨꯔꯒꯤ ꯂꯩꯉꯥꯛ ꯂꯩꯔꯕꯅꯤꯅꯀꯣ, ꯂꯩꯉꯥꯛꯁꯤꯅ ꯑꯆꯧꯕ ꯔꯣꯜ ꯂꯧ ꯇꯥꯔꯦ꯫ ꯑꯆꯧꯕ ꯔꯣꯜ ꯂꯧꯔ ꯃꯌꯥꯝ ꯂꯧꯔꯀꯥꯟꯗ ꯚꯥꯔꯠ ꯂꯩꯉꯥꯛꯀꯤ ꯃꯐꯝꯗ ꯑꯩꯈꯣꯏ ꯇꯛꯁꯤꯟꯕ ꯇꯥꯔꯦ ꯀꯣ꯫ ꯂꯣꯏꯁꯤꯜꯂꯨ, ꯅꯣꯏ ꯂꯩꯔꯤꯕ ꯄ꯭ꯔꯤꯊꯤꯕꯤꯗ ꯂꯥꯟꯃꯤꯒꯤ ꯃꯄꯥꯡꯒꯜ ꯀꯟꯕꯗ ꯃꯔꯤꯁꯨꯕ ꯂꯩ ꯍꯥꯏ ꯚꯥꯔꯠ ꯂꯩꯉꯥꯛꯅ ꯃꯅꯤꯄꯨꯔꯒꯤ ꯇꯦꯔꯣꯔꯤꯁ ꯊꯦꯡꯅ ꯉꯝꯗ ꯀꯔꯤꯒꯤꯅꯣ? ꯑꯩꯈꯣꯏ ꯍꯜꯂꯣꯏ, ꯑꯩꯈꯣꯏ ꯏꯔꯩꯕꯥꯛ ꯀꯟꯗꯤꯈꯣꯏꯗꯒꯤ ꯌꯦꯛꯅꯕ ꯃꯌꯥꯝꯁꯤ ꯈꯪꯉ ꯐꯥꯎꯗꯤ ꯇꯛꯈꯥꯏꯕꯤꯌꯨ꯫ ꯍꯥ? ꯍꯥꯏꯅ ꯑꯗꯨꯒꯤꯗꯃꯛꯇ ꯑꯣꯏꯔꯒ ꯁꯥꯟꯇꯤ ꯄꯨꯔꯛꯁꯦ꯫ ꯃꯅꯤꯄꯨꯔ ꯆꯞ ꯆꯥꯅ ꯅꯨꯡꯁꯤꯅ ꯏꯟꯗꯤꯖꯤꯅꯁ ꯄꯤꯄꯜ ꯃꯌꯥꯝꯁꯦ ꯂꯩꯃꯤꯟꯅꯁꯦ꯫ ꯃꯅꯤꯄꯨꯔꯒꯤ ꯀꯣꯅꯨꯡ ꯏꯝꯐꯥꯜꯁꯦ ꯑꯥꯔꯊ ꯊꯣꯛꯍꯟꯁꯦ꯫ ꯃꯤꯌꯥꯝꯒꯤ ꯑꯣꯏꯁꯦ꯫ ꯃꯅꯤꯡ ꯇꯝꯅ ꯆꯠꯄ ꯉꯝꯍꯟꯁꯦ꯫ ꯑꯃꯒ ꯑꯃꯒ ꯂꯩꯇꯅ ꯍꯪꯃꯤꯟꯅꯅ ꯅꯨꯡꯁꯤꯅ ꯂꯩꯃꯤꯟꯅꯕꯗꯣ ꯐꯪꯁꯦꯕ꯫ ꯑꯗꯨ ꯅꯠꯇꯅ ꯅꯨꯡꯇꯤ ꯅꯨꯡꯇꯤꯒꯤ ꯂꯩꯉꯥꯛ ꯂꯩ ꯂꯩꯅ ꯃꯆꯣꯏ ꯃꯆꯣꯏ ꯇꯥꯗꯅ ꯃꯤꯍꯥꯠ ꯊꯤꯅ ꯍꯥꯠꯄ ꯇꯥꯔꯒꯗꯤ ꯀꯔꯤꯅꯣ ꯍꯥꯏꯕꯗꯣ ꯑꯩꯈꯣꯏ ꯑꯗꯨꯒꯤ ꯏꯍꯧꯗꯤ ꯍꯦꯟꯒꯠꯂꯛꯀꯅꯤ꯫ ꯑꯗꯨꯅ ꯑꯆꯧꯕ ꯂꯩꯉꯥꯛ ꯉꯥꯛꯄꯒꯤ ꯂꯧꯐꯝ ꯊꯣꯛꯄ ꯔꯣꯜ, ꯊꯧꯗꯥꯡ ꯑꯗꯣ ꯑꯩꯈꯣꯏꯒꯤ ꯆꯤꯐ ꯃꯤꯅꯤꯁꯇꯔ ꯍꯧꯔꯀꯥꯟꯗ ꯑꯩꯈꯣꯏꯒꯤ ꯃꯤꯌꯥꯝꯒꯤ ꯃꯤꯍꯨꯠ ꯑꯣꯏꯔꯤꯕ MLA ꯍꯥꯏꯕꯗꯣ ꯃꯌꯥꯝ ꯄꯨꯝꯅꯃꯛꯇ ꯑꯃꯠꯇ ꯑꯣꯏꯅ ꯄꯨꯟꯁꯤꯟꯕꯤꯔꯣ꯫ ꯑꯗꯨꯒ ꯑꯩꯒꯤ ꯐꯨꯔꯨꯞꯀꯤ, ꯑꯩꯒꯤ ꯐꯨꯔꯨꯞꯀꯤ, ꯃꯥꯒꯤ ꯐꯨꯔꯨꯞꯀꯤꯔꯣꯝꯗ ꯆꯠꯄꯤꯒꯨꯝꯁꯤ ꯍꯥꯏꯕꯁꯦ ꯑꯩ ꯊꯝꯖꯒꯦ꯫ ꯌꯥꯝꯅ ꯑꯆꯨꯝꯕ ꯋꯥꯐꯝꯅꯤ ꯑꯣꯖꯥꯅ ꯊꯝꯕꯤꯈꯤꯕ꯫ ꯑꯣꯖꯥ, ꯂꯣꯏꯁꯤꯜꯂꯛꯄꯗ ꯑꯩꯈꯣꯏꯒꯤ